S-400 deploy ꯇꯧꯈ꯭ꯔꯕ ꯃꯇꯨꯡꯗ ꯍꯧꯖꯤꯛ ꯅꯧꯅ ꯔꯁꯤꯌꯥꯅ Su-35 ꯐꯥꯏꯇꯔ ꯖꯦꯠ ꯑꯁꯤ ꯕꯦꯂꯥꯔꯨꯁꯇ ꯊꯥꯖꯤꯟꯈ꯭ꯔꯦ꯫ ꯃꯌꯥꯝ ꯄꯨꯝꯅꯃꯛꯄꯨ ꯑꯅꯧꯕ ꯚꯤꯗꯤꯑꯣ ꯑꯃꯗ ꯑꯃꯨꯛꯀ ꯍꯟꯅ ꯇꯔꯥꯝꯅ ꯑꯣꯛꯆꯔꯤ꯫ ꯍꯧꯖꯤꯛ ꯑꯁꯤ ꯌꯨꯀ꯭ꯔꯦꯟ ꯑꯃꯁꯨꯡ ꯔꯁꯤꯌꯥꯒꯤ ꯈ꯭ꯔꯥꯏꯁꯤꯁ ꯑꯁꯤ ꯂꯣꯏꯗ꯭ꯔꯤ꯫ ꯑꯃꯦꯔꯤꯀꯥꯒꯤ ꯃꯥꯏꯀꯩꯗꯒꯤ ꯁꯨꯛꯁꯣꯏ ꯁꯣꯏꯗꯅ ꯌꯨꯀ꯭ꯔꯦꯟ ꯑꯁꯤ ꯔꯁꯤꯌꯥꯅ ꯏꯟꯚꯦꯠ ꯇꯧꯒꯅꯤ ꯍꯥꯏꯕ ꯐꯣꯡꯗꯣꯛꯂꯤ, ꯑꯗꯨꯒ ꯔꯁꯤꯌꯥꯒꯤ ꯃꯥꯏꯀꯩꯗꯒꯤ ꯍꯥꯏꯔꯤꯕ ꯋꯥꯐꯝ ꯑꯁꯤ ꯗꯤꯅꯥꯏ ꯇꯧꯔꯤ꯫ ꯃꯁꯤꯒꯤ ꯑꯅꯧꯕ ꯑꯞꯗꯦꯠ ꯑꯁꯤꯗ ꯍꯧꯖꯤꯛ ꯂꯩꯔꯤꯕ ꯈ꯭ꯔꯥꯏꯁꯤꯁ ꯑꯁꯤꯗ ꯃꯔꯨꯑꯣꯏꯅ ꯔꯁꯤꯌꯥ ꯑꯃꯁꯨꯡ ꯌꯨꯑꯦꯁ ꯑꯃꯁꯨꯡ ꯅꯦꯇꯣꯒꯤ ꯂꯩꯔꯤꯕ ꯀꯟꯇ꯭ꯔꯤꯁꯤꯡ ꯑꯁꯤꯅ ꯃꯈꯣꯏꯒꯤ ꯄꯣꯖꯤꯁꯟ ꯑꯃꯁꯨꯡ ꯃꯈꯣꯏꯒꯤ ꯈꯨꯠꯂꯥꯏꯁꯤꯡ ꯍꯧꯖꯤꯛ ꯂꯩꯔꯤꯕ ꯈ꯭ꯔꯥꯏꯁꯤꯁ ꯑꯁꯤꯒꯤꯗꯃꯛꯇ ꯀꯔꯝꯕ ꯃꯑꯣꯡꯗ ꯊꯝꯅꯔꯤꯕꯒꯦ ꯍꯥꯏꯕꯗꯨ ꯄꯨꯟꯅ ꯌꯦꯡꯃꯤꯟꯅꯁꯤ꯫ ꯏꯍꯥꯟ ꯍꯥꯟꯕꯗ ꯋꯦꯁꯇꯔꯟ ꯀꯟꯇ꯭ꯔꯤ ꯑꯃꯁꯨꯡ ꯅꯦꯇꯣꯒꯤ ꯑꯦꯂꯥꯏꯠ ꯑꯣꯏꯔꯤꯕ ꯀꯟꯇ꯭ꯔꯤꯁꯤꯡ ꯑꯁꯤꯅ ꯌꯨꯀ꯭ꯔꯦꯟꯗ ꯕꯦꯛ ꯇꯧꯔꯤꯕ ꯑꯁꯤ ꯃꯁꯤꯕꯨ ꯀꯥꯎꯟꯇꯔ ꯇꯧꯅꯕꯒꯤꯗꯃꯛꯇ ꯔꯁꯤꯌꯥꯅ ꯕꯦꯂꯥꯔꯨꯁꯇ ꯃꯈꯣꯏꯒꯤ ꯄꯥꯡꯊꯣꯛꯂꯤꯕ ꯃꯤꯂꯤꯇꯔꯤ ꯑꯦꯛꯁꯔꯁꯥꯏꯖ ꯑꯗꯨꯗ ꯑꯍꯦꯟꯕ ꯄꯥꯔꯁꯣꯅꯦꯜꯁꯤꯡ S-400 ꯃꯁꯤꯅꯆꯤꯡꯕ ꯑꯁꯤ ꯗꯤꯄ꯭ꯂꯣꯏ ꯇꯧꯕꯗꯒꯤ ꯍꯦꯟꯗꯣꯛꯇꯅ ꯍꯧꯖꯤꯛ ꯑꯁꯤ ꯔꯁꯤꯌꯥꯒꯤ ꯈ꯭ꯋꯥꯏꯗꯒꯤ ꯄꯥꯋꯔꯐꯨꯜ ꯑꯣꯏꯕ 4th ꯖꯦꯅꯦꯔꯦꯁꯟ ꯐꯥꯏꯇꯔ ꯖꯦꯠ ꯑꯣꯏꯔꯤꯕ Su-35 ꯑꯁꯤꯁꯨ ꯕꯦꯂꯥꯔꯨꯁꯇ ꯊꯥꯖꯤꯟꯈ꯭ꯔꯦ꯫ ꯃꯁꯤꯒ ꯆꯞ ꯃꯥꯟꯅꯅ ꯌꯨꯀ꯭ꯔꯦꯟꯒꯤ ꯃꯤꯆꯪꯗ ꯅꯥꯀꯜ ꯑꯃꯔꯣꯝꯗ ꯅꯦꯇꯣ ꯀꯟꯇ꯭ꯔꯤꯁꯤꯡ ꯑꯁꯤꯅ ꯔꯁꯤꯌꯥꯕꯨ ꯀꯥꯎꯟꯇꯔ ꯇꯧꯅꯕꯒꯤꯗꯃꯛꯇ ꯃꯈꯣꯏꯒꯤꯁꯨ ꯇ꯭ꯔꯨꯞꯅꯆꯤꯡꯕ ꯑꯁꯤ ꯗꯤꯄ꯭ꯂꯣꯏ ꯇꯧꯕ ꯂꯦꯞꯇ꯭ꯔꯤ꯫ ꯏꯍꯥꯟ ꯍꯥꯟꯕꯗ ꯗꯦꯟꯃꯥꯔꯛꯅ ꯕꯥꯜꯇꯤꯛ ꯁꯤꯗ ꯃꯈꯣꯏꯒꯤ ꯐ꯭ꯔꯤꯒꯦꯠ ꯑꯃ ꯊꯥꯖꯤꯟꯈ꯭ꯔꯦ꯫ ꯃꯁꯤꯒ ꯂꯣꯏꯅꯅ F-16 ꯐꯥꯏꯇꯔ ꯖꯦꯠ 4 ꯂꯤꯊꯨꯑꯥꯅꯤꯌꯥꯗ ꯊꯥꯖꯤꯟꯈ꯭ꯔꯦ꯫ ꯃꯊꯪꯗ ꯁ꯭ꯄꯦꯟꯒꯤ ꯃꯥꯏꯀꯩꯗꯒꯤ ꯅꯦꯇꯣ ꯅꯦꯚꯦꯜ ꯐꯣꯔꯁꯁꯤꯡꯗ ꯃꯈꯣꯏꯒꯤ ꯖꯍꯥꯖ ꯃꯇꯦꯡ ꯄꯥꯡꯒꯗꯧꯔꯤ, ꯑꯗꯨꯒ ꯃꯈꯣꯏꯒꯤ ꯐꯥꯏꯇꯔ ꯖꯦꯠꯁꯤꯡ ꯕꯜꯒꯥꯔꯤꯌꯥꯗ ꯗꯤꯄ꯭ꯂꯣꯏ ꯇꯧꯒꯅꯤ ꯍꯥꯏꯗꯨꯅ ꯐꯣꯡꯗꯣꯛꯂꯤ꯫ ꯑꯗꯨꯒ ꯐ꯭ꯔꯥꯟꯁꯀꯤ ꯑꯣꯏꯅꯁꯨ ꯃꯈꯣꯏꯒꯤ ꯇ꯭ꯔꯨꯞꯁꯤꯡ ꯔꯣꯃꯥꯅꯤꯌꯥꯗ ꯊꯥꯕ ꯌꯥꯏ ꯍꯥꯏꯗꯨꯅ ꯐꯣꯡꯗꯣꯛꯇꯨꯅ ꯂꯩꯔꯤ꯫ ꯃꯊꯪꯗ ꯅꯤꯗꯔꯂꯦꯟꯗꯅ F-35 ꯐꯥꯏꯇꯔ ꯖꯦꯠ 2 ꯕꯜꯒꯥꯔꯤꯌꯥꯗ ꯄꯣꯖꯤꯁꯟ ꯇꯧꯗꯨꯅ ꯊꯝꯈ꯭ꯔꯦ꯫ ꯃꯁꯤꯒ ꯂꯣꯏꯅꯅ ꯖꯍꯥꯖ ꯑꯃꯁꯨꯡ ꯂꯦꯟ ꯕꯦꯁ ꯑꯣꯏꯕ ꯃꯈꯣꯏꯒꯤ ꯇ꯭ꯔꯨꯞ ꯌꯨꯅꯤꯠꯁꯤꯡ ꯁ꯭ꯇꯦꯟ ꯕꯥꯏꯒꯤꯗꯃꯛꯇ ꯁꯦꯝ ꯁꯥꯗꯨꯅ ꯂꯩꯔꯦ ꯍꯥꯏꯅ ꯐꯣꯡꯗꯣꯔꯛꯂꯤ꯫ ꯃꯁꯤꯅꯤ ꯍꯧꯖꯤꯛ ꯐꯥꯎꯕꯒꯤ ꯑꯣꯏꯅ ꯅꯥꯀꯜ ꯑꯅꯤꯃꯛꯀꯤ ꯃꯈꯣꯏꯅ ꯗꯤꯄ꯭ꯂꯣꯏ ꯇꯧꯅꯔꯤꯕ ꯈꯨꯠꯂꯥꯏ ꯑꯃꯁꯨꯡ ꯂꯩꯔꯤꯕ ꯄꯣꯖꯤꯁꯟꯁꯤꯡ ꯑꯗꯨ꯫ ꯍꯧꯖꯤꯛ ꯂꯩꯔꯤꯕ ꯐꯤꯚꯝ ꯑꯁꯤꯒ ꯃꯔꯤ ꯂꯩꯅꯅ ꯌꯨꯀ꯭ꯔꯦꯟ ꯑꯃꯁꯨꯡ ꯔꯁꯤꯌꯥꯒꯤ ꯗꯤꯄ꯭ꯂꯣꯃꯦꯠꯁꯤꯡ ꯄꯦꯔꯤꯁꯇ ꯋꯥꯔꯤ ꯁꯥꯟꯅꯒꯗꯧꯔꯤ꯫ ꯑꯅꯧꯕ ꯀꯔꯤ ꯑꯞꯗꯦꯠ ꯂꯥꯛꯄꯒꯦ ꯍꯥꯏꯕꯗꯨꯗꯤ ꯃꯌꯥꯝ ꯄꯨꯝꯅꯃꯛꯁꯨ ꯉꯥꯏꯅꯔꯤ, ꯄꯨꯟꯅ ꯌꯦꯡꯃꯤꯟꯅꯁꯤ꯫ ꯍꯧꯖꯤꯛꯀꯤ ꯑꯣꯏꯅꯗꯤ ꯂꯩꯔꯤꯕ ꯐꯤꯚꯝꯁꯤ ꯃꯁꯤꯅꯤ꯫ ꯑꯅꯧꯕ ꯑꯞꯗꯦꯠ ꯑꯃꯗ ꯑꯃꯨꯛꯀ ꯍꯟꯅ ꯊꯦꯡꯅꯔꯁꯤ꯫